ꯀꯨꯀꯤ ꯇꯦꯔꯣꯔꯤꯁꯠꯁꯤꯡꯗ ꯇꯣꯡꯁꯤꯟꯗꯨꯅ ꯃꯩꯇꯩ ꯅꯝꯊꯅꯕ ꯍꯣꯠꯅꯔꯕ꯭ꯔꯥ ꯍꯥꯏꯕꯒꯤ ꯆꯤꯡꯅꯕ ꯂꯩꯔꯛꯄ, ꯏꯪ 2023ꯒꯤ ꯃꯦ 3ꯗꯒꯤ ꯍꯧꯅ ꯃꯅꯤꯄꯨꯔꯗ ꯊꯣꯛꯂꯛꯂꯤꯕ ꯂꯥꯟ ꯑꯁꯦ ꯀꯅꯥꯅ ꯍꯧꯔꯛꯄꯅꯣ, ꯀꯔꯤ ꯃꯔꯝꯒꯤꯗꯃꯛꯇꯅꯣ ꯍꯥꯏꯕꯗꯨ ꯚꯥꯔꯠ ꯂꯩꯉꯥꯛꯅ ꯃꯅꯨꯡ ꯍꯨꯠꯅ ꯈꯪꯂꯝꯒꯅꯤ ꯍꯥꯏꯅ ꯈꯜꯂꯤ꯫ ꯑꯗꯨꯕꯨ ꯂꯥꯟ ꯑꯁꯤ ꯍꯧꯔꯛꯄꯒꯤ ꯃꯔꯝ ꯈꯪꯂꯕ ꯆꯍꯤ 2 ꯍꯦꯜꯂꯛꯂꯕ ꯐꯥꯎꯕꯗ ꯂꯣꯏꯁꯤꯟꯗꯅ ꯃꯅꯤꯄꯨꯔ ꯃꯤꯌꯥꯝꯕꯨ ꯂꯥꯛꯅꯗꯨꯅ ꯊꯝꯂꯤꯕ ꯑꯁꯦ ꯀꯔꯤ ꯃꯔꯝꯒꯤꯅꯣ ꯍꯥꯏꯕ ꯋꯥꯍꯪ ꯑꯃ ꯆꯣꯡꯊꯣꯔꯛꯂꯤ꯫ ꯋꯥꯍꯪ ꯑꯁꯤꯒꯤ ꯄꯥꯎꯈꯨꯝ ꯉꯁꯤ ꯐꯥꯎꯕ ꯚꯥꯔꯠ ꯂꯩꯉꯥꯛꯅ ꯈꯨꯝꯗꯅ ꯇꯨꯃꯤꯟꯅ ꯂꯩꯊꯣꯛꯂꯤꯕꯁꯦ ꯌꯥꯝꯅ ꯂꯥꯜꯂꯤ꯫ ꯆꯍꯤ 2 ꯍꯦꯟꯅ ꯂꯥꯟ ꯑꯁꯤ ꯆꯠꯊꯔꯛꯂꯤꯕ ꯑꯁꯤꯒꯤ ꯃꯔꯝ ꯀꯨꯀꯤ ꯇꯦꯔꯣꯔꯤꯁꯠꯁꯤꯡꯗ ꯚꯥꯔꯠ ꯂꯩꯉꯥꯛꯅ ꯇꯣꯡꯁꯤꯜꯂꯒ ꯊꯑꯣꯏꯅ ꯃꯤꯇꯩ ꯀꯝꯃ꯭ꯌꯨꯅꯤꯇꯤ ꯑꯁꯤ ꯅꯝꯊꯅꯕ ꯍꯣꯠꯅꯔꯕ꯭ꯔꯥ ꯍꯥꯏꯕꯒꯤ ꯆꯤꯡꯅꯕ ꯑꯃ ꯃꯤꯇꯩ ꯀꯝꯃ꯭ꯌꯨꯅꯤꯇꯤꯗ ꯐꯥꯎꯍꯜꯂꯦ꯫ ꯃꯁꯤꯒꯤ ꯃꯔꯝ ꯍꯥꯏꯕꯕꯨ ꯂꯥꯟ ꯀꯟꯅ ꯆꯠꯊꯔꯤꯉꯩ ꯃꯇꯝꯗ ꯏꯂꯤꯒꯦꯜ ꯏꯃꯤꯒ꯭ꯔꯦꯟꯠ ꯀꯨꯀꯤ ꯇꯦꯔꯣꯔꯤꯁꯠꯁꯤꯡꯅ ꯃꯅꯤꯄꯨꯔꯒꯤ ꯇꯝꯄꯥꯛꯀ ꯇꯥꯏꯅꯕꯁꯤꯡꯒꯤ ꯃꯐꯝ ꯀꯌꯥꯗ ꯃꯈꯣꯏꯒꯤ ꯕꯪꯀꯔ ꯁꯥꯗꯨꯅ ꯇꯝꯄꯥꯛꯀꯤ ꯃꯤꯇꯩꯁꯤꯡꯒꯤ ꯃꯊꯛꯇ ꯗ꯭ꯔꯣꯟ ꯕꯣꯝꯕꯤꯡꯅꯆꯤꯡꯕ ꯁꯤꯖꯤꯟꯅꯗꯨꯅ ꯑꯇꯠ ꯑꯈꯝ ꯂꯩꯇꯅ ꯅꯣꯡꯃꯩ ꯀꯥꯞꯁꯤꯟꯗꯨꯅ ꯂꯥꯟꯗꯥꯔꯛꯇꯨꯅ ꯃꯤꯁꯤ ꯃꯤꯅꯥ ꯆꯥꯎꯅ ꯊꯣꯛꯍꯜꯂꯦ꯫ ꯈꯪꯅ ꯈꯪꯅ ꯃꯅꯤꯄꯨꯔꯗ ꯊꯥꯖꯤꯜꯂꯛꯈꯤꯕ ꯚꯥꯔꯠꯀꯤ ꯂꯥꯟꯃꯤꯁꯤꯡꯅ ꯈꯨꯠ ꯍꯟꯕ ꯇꯧꯗꯅ ꯀꯨꯀꯤ ꯇꯦꯔꯣꯔꯤꯁꯠꯁꯤꯡꯕꯨ ꯐ꯭ꯔꯤ ꯊꯥꯗꯣꯛꯇꯨꯅ ꯊꯝꯈꯤ꯫ ꯀꯨꯀꯤ ꯇꯦꯔꯣꯔꯤꯁꯠꯁꯤꯡ ꯑꯁꯤꯕꯨ ꯂꯥꯛꯁꯤꯟꯒꯦ ꯑꯃꯗꯤ ꯂꯣꯏꯁꯤꯟꯒꯦ ꯍꯥꯏꯔꯕꯗꯤ ꯃꯅꯤꯄꯨꯔꯗ ꯊꯝꯖꯤꯜꯂꯛꯈꯤꯕ ꯏꯟꯗꯤꯌꯟ ꯁꯦꯀ꯭ꯌꯨꯔꯤꯇꯤ ꯐꯣꯔꯁꯁꯤꯡ ꯑꯗꯨꯅ ꯌꯥꯝꯅ ꯂꯥꯏꯅ ꯄꯥꯡꯊꯣꯛꯄ ꯉꯝꯒꯅꯤ꯫ ꯑꯗꯨꯕꯨ ꯄꯥꯡꯊꯣꯛꯐꯝ ꯊꯣꯛꯄ ꯃꯊꯧ ꯑꯗꯨ ꯄꯥꯡꯊꯣꯛꯇꯅ ꯀꯨꯀꯤ ꯇꯦꯔꯣꯔꯤꯁꯠꯁꯤꯡꯕꯨ ꯐ꯭ꯔꯤ ꯊꯥꯗꯨꯅ ꯊꯝꯈꯤꯕ ꯑꯁꯤꯅ ꯃꯈꯣꯏꯕꯨ ꯚꯥꯔꯠ ꯂꯩꯉꯥꯛꯅ ꯄ꯭ꯔꯣꯛꯁꯤ ꯋꯥꯔ ꯆꯠꯊꯅꯕ ꯇꯁꯦꯡꯅ ꯁꯧꯒꯠꯂꯕ꯭ꯔꯥ ꯍꯥꯏꯕꯒꯤ ꯆꯤꯡꯅꯕ ꯑꯁꯦ ꯐꯥꯎꯔꯛꯄꯒꯤ ꯃꯔꯝ ꯑꯣꯏꯔꯤ꯫ ꯃꯁꯤꯒꯤ ꯃꯊꯛꯇ ꯁꯁꯄꯦꯟꯁꯟ ꯑꯣꯐ ꯑꯣꯄꯔꯦꯁꯟꯁꯨ ꯆꯠꯅꯔꯤꯕ ꯀꯨꯀꯤ ꯂꯥꯜꯍꯧꯂꯨꯞꯁꯤꯡꯅ ꯁꯨꯒꯤ ꯒ꯭ꯔꯥꯎꯟ ꯔꯨꯜ ꯐꯣꯡꯅ ꯊꯨꯒꯥꯏꯗꯨꯅ ꯃꯈꯣꯏꯒꯤ ꯗꯤꯖꯤꯒꯅꯦꯇꯦꯗ ꯀꯦꯝꯞꯇꯒꯤ ꯈꯨꯠꯂꯥꯏ ꯂꯧꯊꯣꯛꯇꯨꯅ ꯃꯩꯇꯩ ꯃꯤꯆꯝꯁꯤꯡꯒꯤ ꯃꯊꯛꯇ ꯂꯥꯟꯗꯥꯔꯛꯇꯨꯅ ꯃꯤꯍꯥꯠ ꯃꯤꯄꯨꯟ ꯆꯠꯊꯔꯦ ꯍꯥꯏꯕ ꯈꯪꯂꯕꯁꯨ ꯚꯥꯔꯠ ꯂꯩꯉꯥꯛꯅ ꯇꯨꯃꯤꯟꯅ ꯂꯩꯊꯣꯛꯄꯒꯨꯝ ꯇꯧꯏ꯫ ꯃꯁꯤꯅ ꯂꯣꯏꯗ꯭ꯔꯤ꯫ ꯀꯨꯀꯤ ꯇꯦꯔꯣꯔꯤꯁꯠꯁꯤꯡꯅ ꯃꯅꯤꯄꯨꯔꯒꯤ ꯉꯝꯈꯩ ꯃꯅꯨꯡꯃꯛꯇꯗ ꯕꯐꯔ ꯖꯣꯟ ꯑꯃꯗꯤ ꯔꯦꯗ ꯖꯣꯟ ꯊꯝꯕꯒꯤ ꯊꯕꯛ ꯆꯠꯊꯔꯛꯄ ꯃꯇꯝꯗꯁꯨ ꯚꯥꯔꯠ ꯂꯩꯉꯥꯛꯅ ꯀꯔꯤꯒꯨꯝꯕ ꯃꯈꯜꯒꯤ ꯊꯕꯛ ꯑꯃꯠꯇ ꯂꯧꯈꯠꯇꯅ ꯇꯨꯃꯤꯟꯅ ꯂꯩꯊꯣꯛꯂꯤ꯫ ꯃꯁꯤꯅ ꯃꯔꯝ ꯑꯣꯏꯗꯨꯅ ꯃꯅꯤꯄꯨꯔ ꯃꯤꯌꯥꯝꯅ ꯃꯁꯥꯒꯤ ꯃꯔꯝꯗꯝꯗ ꯃꯅꯤꯡ ꯇꯝꯅ ꯍꯥꯏꯕꯗꯤ ꯐ꯭ꯔꯤ ꯃꯨꯚꯃꯦꯟꯠ ꯇꯧꯕ ꯉꯝꯖꯗ꯭ꯔꯦ꯫ ꯃꯅꯤꯄꯨꯔ ꯃꯤꯌꯥꯝ ꯑꯣꯄꯟ ꯖꯦꯜ ꯑꯃꯗ ꯐꯥꯖꯤꯟꯗꯨꯅ ꯊꯝꯕꯒ ꯆꯞ ꯃꯥꯟꯅꯅ ꯊꯝꯕꯤꯔꯦ꯫ ꯑꯣꯏꯔꯤꯕ ꯐꯤꯕꯝ ꯑꯁꯤꯅ ꯇꯥꯛꯄꯗꯤ ꯀꯨꯀꯤ ꯇꯦꯔꯣꯔꯤꯁꯠꯁꯤꯡꯅ ꯇꯧꯅꯤꯡ ꯇꯧꯅꯤꯡꯕ ꯑꯥꯏꯟ ꯀꯥꯏꯅ ꯊꯕꯛ ꯇꯧꯔꯛꯄ ꯃꯇꯝꯗ ꯃꯄꯥꯡꯒꯜ ꯀꯜꯂꯕ ꯚꯥꯔꯠ ꯂꯩꯉꯥꯛꯅ ꯇꯨꯃꯤꯟꯅ ꯂꯩꯊꯣꯛꯂꯤꯕ ꯑꯁꯦ ꯀꯔꯤꯒꯤꯅꯣ ꯍꯥꯏꯕꯁꯤꯅꯤ꯫ ꯃꯁꯤꯒꯤ ꯃꯊꯛꯇ ꯃꯅꯤꯄꯨꯔꯗ ꯊꯣꯛꯂꯤꯕ ꯂꯥꯟ ꯑꯁꯤ ꯆꯍꯤ 2 ꯍꯦꯜꯂꯛꯂꯕ ꯐꯥꯎꯕꯗ ꯚꯥꯔꯠꯀꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯃꯅꯤꯄꯨꯔꯗ ꯂꯥꯛꯇꯨꯅ ꯂꯥꯟ ꯑꯁꯤ ꯂꯣꯏꯁꯤꯟꯅꯕ ꯍꯣꯠꯅꯕꯒꯤ ꯃꯍꯨꯠꯇ ꯗꯤꯜꯂꯤꯗꯒꯤ ꯐꯥꯎꯕ ꯁꯨꯞꯅꯇꯒꯤ ꯋꯥꯍꯩ ꯑꯃꯠꯇ ꯐꯥꯎꯕ ꯍꯥꯏꯕꯤꯗꯅ ꯂꯩꯁꯤꯜꯂꯤ꯫ ꯃꯁꯤꯒꯤ ꯃꯔꯝꯅ ꯀꯔꯤꯒꯤꯅꯣ? ꯀꯔꯤꯒꯤꯗꯃꯛꯇ ꯃꯅꯤꯄꯨꯔ ꯃꯤꯌꯥꯝꯕꯨ ꯚꯥꯔꯠꯀꯤ ꯁꯤꯇꯤꯖꯟ ꯑꯃ ꯑꯣꯏꯅ ꯈꯟꯕꯤꯗ꯭ꯔꯤꯕꯅꯣ ꯍꯥꯏꯕꯒꯤ ꯋꯥꯍꯪ ꯑꯗꯨꯁꯨ ꯄ꯭ꯔꯥꯏꯝ ꯃꯤꯅꯤꯁꯇꯔꯒꯤ ꯃꯐꯝꯗ ꯍꯧꯖꯤꯛ ꯍꯪꯂꯤꯕꯅꯤ꯫ ꯑꯗꯨꯕꯨ ꯍꯪꯂꯤꯕ ꯋꯥꯍꯪ ꯑꯁꯤꯒꯤ ꯄꯥꯎꯈꯨꯝ ꯁꯨꯡꯄꯤ ꯄꯤꯗꯅ ꯍꯧꯖꯤꯛꯁꯨ PM Modi ꯇꯨꯃꯤꯟꯅ ꯂꯩꯔꯤ꯫ ꯑꯗꯨꯅꯗꯤ ꯄꯨꯝꯅꯃꯛ ꯑꯁꯤꯅ ꯇꯥꯛꯂꯤꯕꯗꯤ ꯃꯅꯤꯄꯨꯔ ꯃꯤꯌꯥꯝ ꯋꯥꯅꯤꯡꯂꯒ ꯋꯥꯖꯧ, ꯁꯤꯅꯤꯡꯂꯒ ꯁꯤꯖꯧ ꯍꯥꯏꯕ ꯔꯣꯝꯗ ꯚꯥꯔꯠ ꯂꯩꯉꯥꯛꯅ ꯂꯩꯊꯣꯛꯂꯦ ꯍꯥꯏꯕꯁꯤꯅꯤ꯫ ꯃꯔꯨꯑꯣꯏꯅ ꯃꯅꯤꯄꯨꯔꯗ ꯅꯤꯡꯇꯝ ꯂꯥꯜꯍꯧ ꯂꯨꯞ ꯀꯌꯥ ꯑꯃ ꯂꯩꯔꯤ꯫ ꯃꯈꯣꯏꯒꯤ ꯄꯥꯟꯗꯝꯗꯤ ꯃꯅꯤꯄꯨꯔꯒꯤ ꯃꯥꯡꯈ꯭ꯔꯕ ꯅꯤꯡꯇꯝꯕ ꯑꯗꯨ ꯑꯃꯨꯛ ꯍꯟꯖꯤꯜꯍꯟꯅꯕ ꯍꯣꯠꯅꯕ ꯑꯁꯤꯒꯤꯗꯃꯛꯇ ꯚꯥꯔꯠ ꯂꯩꯉꯥꯛꯀꯤ ꯃꯊꯛꯇ ꯅꯤꯡꯇꯝ ꯂꯥꯜꯍꯧ ꯍꯧꯕꯅꯤ꯫ ꯃꯗꯨꯅ ꯚꯥꯔꯠ ꯂꯩꯉꯥꯛꯅ ꯃꯅꯤꯄꯨꯔꯒꯤ ꯅꯤꯡꯇꯝ ꯂꯥꯜꯍꯧ ꯂꯨꯞꯁꯤꯡ ꯑꯁꯤ ꯃꯄꯨꯡ ꯐꯥꯅ ꯃꯨꯠꯊꯠꯅꯤꯡꯏ꯫ ꯃꯗꯨꯃꯛꯅ ꯅꯤꯡꯇꯝ ꯂꯥꯜꯍꯧ ꯂꯨꯞ ꯑꯁꯦ ꯃꯨꯠꯊꯠꯇ꯭ꯔꯤ ꯐꯥꯎꯕ ꯀꯨꯀꯤ ꯇꯦꯔꯣꯔꯤꯁꯠꯁꯤꯡꯗ ꯇꯣꯡꯁꯤꯟꯗꯨꯅ ꯄ꯭ꯔꯣꯛꯁꯤ ꯋꯥꯔ ꯆꯠꯊꯗꯨꯅ ꯃꯅꯤꯄꯨꯔ ꯃꯤꯌꯥꯝ ꯂꯣꯏꯅꯥꯏꯗꯅ ꯋꯥꯍꯟꯅꯕ ꯁꯤꯜꯂꯕ꯭ꯔꯥ ꯍꯥꯏꯕ ꯑꯁꯤ ꯆꯤꯡꯅꯕ ꯐꯥꯎꯔꯛꯄꯅꯤ꯫ ꯃꯁꯤꯗ ꯅꯠꯇꯅ ꯚꯥꯔꯠ ꯁꯪꯕꯤꯙꯥꯟꯒꯤ ꯑꯥꯔꯇꯤꯀꯜ 19 ꯑꯃꯁꯨꯡ 21ꯒꯤ ꯃꯅꯨꯡ ꯏꯟꯅ ꯐ꯭ꯔꯤ ꯃꯨꯚꯃꯦꯟꯠ ꯇꯧꯕ ꯍꯥꯏꯕꯁꯤ ꯌꯥꯍꯟꯒꯗꯕꯅꯤ ꯍꯥꯏꯕ ꯂꯩ꯫ ꯑꯗꯨꯕꯨ ꯃꯁꯤꯕꯨ ꯐꯣꯡꯅ ꯁꯤꯡꯅꯗꯨꯅ ꯀꯨꯀꯤ ꯇꯦꯔꯣꯔꯤꯁꯠꯁꯤꯡꯅ ꯕꯐꯔ ꯖꯣꯟ ꯑꯃꯗꯤ ꯔꯦꯗ ꯖꯣꯟ ꯊꯝꯖꯤꯟꯕ ꯃꯇꯝꯗꯁꯨ ꯚꯥꯔꯠ ꯂꯩꯉꯥꯛꯅ ꯇꯨꯃꯤꯟꯅ ꯂꯩꯁꯤꯜꯂꯤ꯫ ꯏꯟꯅꯔ ꯃꯅꯤꯄꯨꯔ ꯄꯥꯔꯂꯤꯌꯥꯃꯦꯟꯇꯔꯤ ꯀꯣꯟꯁꯇꯤꯇꯨꯌꯦꯟꯁꯤꯒꯤ MP ꯕꯤꯃꯣꯜꯅ ꯃꯁꯥꯃꯛꯅ ꯃꯁꯥꯒꯤ ꯀꯣꯟꯁꯇꯤꯇꯨꯌꯦꯟꯁꯤ ꯕꯤꯁꯅꯨꯄꯨꯔ ꯗꯤꯁꯇ꯭ꯔꯤꯛꯀꯤ ꯏꯈꯥꯏ ꯕꯖꯥꯔ ꯐꯥꯎꯕ ꯆꯠꯇꯨꯅ ꯃꯐꯝ ꯑꯗꯨꯒꯤ ꯍꯧꯖꯤꯛ ꯑꯣꯏꯔꯤꯕ ꯐꯤꯕꯝ ꯍꯛꯊꯦꯡꯅꯅ ꯌꯦꯡꯖꯒꯦ ꯍꯥꯏꯕ ꯐꯥꯎꯕ ꯏꯟꯗꯤꯌꯟ ꯁꯦꯀ꯭ꯌꯨꯔꯤꯇꯤ ꯐꯣꯔꯁꯅ ꯆꯪꯕ ꯌꯥꯕꯒꯤ ꯑꯌꯥꯕ ꯄꯤꯈꯤꯗꯦ꯫ ꯃꯗꯨꯅꯗꯤ ꯃꯅꯤꯄꯨꯔ ꯑꯁꯤ ꯚꯥꯔꯠꯀꯤ ꯑꯁꯦꯡꯕ ꯂꯣꯏꯂꯝ ꯍꯥꯏꯕꯗꯨ ꯑꯣꯏꯔꯕ꯭ꯔꯥ ꯍꯥꯏꯕꯁꯤ ꯃꯅꯤꯄꯨꯔ ꯃꯤꯌꯥꯝꯗ ꯐꯥꯎꯍꯜꯂꯦ꯫ ꯂꯣꯏꯅꯅ ꯀꯨꯀꯤ ꯇꯦꯔꯣꯔꯤꯁꯠꯁꯤꯡꯗ ꯚꯥꯔꯠ ꯂꯩꯉꯥꯛꯅ ꯇꯣꯡꯁꯤꯜꯂꯒ ꯃꯅꯤꯄꯨꯔꯗ ꯊꯣꯛꯂꯤꯕ ꯂꯥꯟ ꯑꯁꯦ ꯁꯨꯡꯂꯣꯏ ꯂꯣꯏꯁꯤꯟꯗꯅ ꯃꯅꯤꯄꯨꯔ ꯃꯤꯌꯥꯝ ꯇꯞꯅ ꯇꯞꯅ ꯀꯪꯁꯤ ꯁꯤꯍꯟꯅꯕ ꯁꯤꯜꯂꯕ꯭ꯔꯥ ꯍꯥꯏꯕꯒꯤ ꯆꯤꯡꯅꯕ ꯑꯃꯁꯨ ꯐꯥꯎꯍꯜꯂꯦ꯫ ꯃꯔꯝ ꯑꯗꯨꯅ ꯄꯨꯝꯅꯃꯛ ꯑꯁꯤ ꯌꯦꯡꯂꯒ ꯃꯅꯤꯄꯨꯔ ꯃꯤꯌꯥꯝ ꯑꯃꯗꯤ ꯃꯤꯌꯥꯝꯒꯤ ꯃꯤꯍꯨꯠ ꯑꯣꯏꯔꯤꯕ MLAꯁꯤꯡ ꯑꯃꯠꯇ ꯑꯣꯏꯅ ꯄꯨꯟꯁꯤꯟꯗꯨꯅ ꯃꯅꯤꯄꯨꯔꯗ ꯊꯣꯛꯂꯤꯕ ꯂꯥꯟ ꯑꯁꯤ ꯂꯣꯏꯁꯤꯟꯅꯕ ꯍꯣꯠꯅꯐꯝ ꯊꯣꯛꯄ ꯊꯧꯗꯥꯡ ꯑꯗꯨ ꯂꯧꯐꯝ ꯊꯣꯛꯏ꯫ ꯐꯥꯏꯂꯦꯡꯗ ꯏꯂꯦꯛꯇ꯭ꯔꯤꯛꯇꯒꯤ ꯃꯩ ꯍꯧꯔꯛꯇꯨꯅ ꯃꯩꯍꯧ ꯂꯥꯡꯄꯣꯛ ꯊꯣꯛꯂꯛꯄꯗꯒꯤ ꯀꯨꯀꯤꯒꯤ ꯌꯨꯝ ꯈꯔ ꯃꯩꯅ ꯇꯨꯝꯅ ꯆꯥꯛꯈ꯭ꯔꯦ ꯍꯥꯏꯅ ꯁꯣꯁꯤꯌꯦꯜ ꯃꯦꯗꯤꯌꯥꯗ ꯊꯥꯒꯠꯅꯔꯛꯂꯤ꯫ ꯈ꯭ꯋꯥꯏꯔꯝꯕꯟ ꯀꯩꯊꯦꯜꯒꯤ ꯃꯄꯥꯎ, ꯀꯨꯀꯤ ꯂꯝꯍꯦꯟꯕꯁꯤꯡ ꯊꯝꯈꯤꯒꯦ ꯍꯥꯏꯔꯒꯅ ꯃꯣꯗꯤ ꯑꯃꯁꯨꯡ ꯑꯃꯤꯠ ꯁꯥꯍꯒꯤ ꯂꯝꯗ ꯊꯝꯕꯤꯔꯣ꯫ ꯈ꯭ꯋꯥꯏꯔꯝꯕꯟ ꯀꯩꯊꯦꯜꯒꯤ ꯑꯄꯨꯟꯕ ꯀꯩꯊꯦꯜ ꯃꯔꯤꯒꯤ ꯃꯅꯨꯡꯗ ꯍꯤꯡꯅꯕꯒꯤ ꯂꯥꯟꯐꯝ ꯃꯥꯌꯣꯛꯅꯕꯒꯤꯗꯃꯛ ꯇꯣꯉꯥꯟ ꯇꯣꯉꯥꯟꯕ ꯄꯣꯠꯆꯩꯁꯤꯡ ꯌꯣꯟꯗꯨꯅ ꯁꯦꯜ ꯇꯥꯜꯂꯤꯕꯤ ꯄꯣꯠꯐꯝ ꯐꯝꯕꯤꯁꯤꯡꯅ ꯏꯔꯥꯡ ꯑꯁꯤꯒꯤ ꯃꯩꯁꯥ ꯀꯨꯏꯅ ꯂꯥꯡꯂꯛꯄꯗꯒꯤ ꯂꯝꯍꯦꯟꯕ ꯀꯨꯀꯤꯁꯤꯡꯅ ꯃꯈꯣꯏꯒꯤ ꯂꯝ ꯇꯥꯜꯂꯛꯂꯤꯕꯁꯦ ꯂꯩꯕꯥꯛ ꯑꯁꯤꯗꯒꯤ ꯇꯥꯟꯕꯅꯤ, ꯃꯈꯣꯏꯕꯨ ꯊꯝꯈꯤꯒꯦ ꯍꯥꯏꯔꯕꯗꯤ ꯃꯣꯗꯤ ꯑꯃꯁꯨꯡ ꯑꯃꯤꯠ ꯁꯥꯍꯒꯤ ꯂꯝꯗ ꯊꯝꯕꯤꯔꯣ ꯍꯥꯏꯅ ꯑꯉꯣꯝꯖꯥꯕꯝ ꯁꯨꯃꯤꯂꯥꯅ ꯐꯣꯡꯗꯣꯔꯛꯂꯤ꯫ ꯁꯒꯣꯜꯕꯟ ꯃꯣꯏꯔꯥꯡ ꯂꯩꯔꯛꯇꯒꯤ ꯍꯧꯗꯨꯅ ꯀꯩꯊꯦꯜ ꯅꯝꯕꯔ 1ꯗ ꯂꯂꯣꯟꯐꯝ ꯐꯝꯗꯨꯅ ꯈꯨꯖꯤ, ꯂꯤꯛꯀꯣꯟ, ꯀꯖꯦꯡ ꯂꯩꯅꯆꯤꯡꯕ ꯌꯣꯜꯂꯤꯕꯤ ꯃꯁꯥꯒꯤ ꯆꯍꯤ 52 ꯔꯣꯝ ꯁꯨꯔꯕꯤ ꯑꯉꯣꯝꯖꯥꯕꯝ ꯁꯨꯃꯤꯂꯥꯅ ꯄꯥꯎꯆꯦꯁꯤꯗ ꯃꯈꯥ ꯇꯥꯅ ꯐꯣꯡꯗꯣꯔꯛꯈꯤꯕꯗ, ꯍꯧꯖꯤꯛ ꯀꯨꯀꯤ ꯂꯥꯟ ꯑꯁꯤꯅ ꯃꯔꯝ ꯑꯣꯏꯔꯒ ꯊꯣꯛꯂꯛꯂꯤꯕ ꯏꯔꯥꯡꯁꯤꯅ ꯀꯩꯊꯦꯜ ꯐꯝꯕꯤ ꯃꯌꯥꯝꯅ ꯋꯥꯔꯤꯕꯁꯤ ꯍꯥꯏꯗꯨꯅ ꯀꯥꯟꯅꯗ꯭ꯔꯦ꯫ ꯏꯅꯥꯛ ꯈꯨꯟꯕ ꯁꯦꯜ ꯄꯥꯏꯕ ꯃꯤꯅ ꯀꯩꯊꯦꯜꯗ ꯊꯣꯛꯂꯛꯄ ꯅꯠꯇꯦ, ꯁꯨ ꯅꯣꯝꯗꯨꯅ ꯅꯣꯡꯃꯒꯤ ꯆꯔꯥ ꯇꯥꯜꯂꯤꯕꯤ ꯉꯥꯛꯇꯅ ꯀꯩꯊꯦꯜ ꯊꯣꯔꯛꯂꯤꯕꯅꯤ꯫ ꯂꯥꯟꯁꯤꯅ ꯃꯔꯝ ꯑꯣꯏꯗꯨꯅ ꯅꯣꯡꯃꯒꯤ ꯀꯩꯊꯦꯜ ꯊꯣꯛꯍꯧꯗꯕꯗ ꯆꯥꯅꯤꯡꯉꯥꯏ ꯂꯩꯇꯕ ꯃꯌꯥꯝ ꯌꯥꯎꯔꯤ꯫ ꯅꯣꯡꯃꯒꯤ ꯀꯩꯊꯦꯜ ꯀꯥꯗꯕꯗ ꯑꯩꯈꯣꯏ ꯆꯥꯅꯤꯡꯉꯥꯏ ꯂꯩꯇꯦ꯫ ꯏꯔꯥꯡꯁꯤꯅ ꯀꯜꯂꯤꯕ ꯃꯈꯩ ꯋꯥꯏ ꯍꯥꯏꯗꯨꯅꯁꯨ ꯍꯤꯡꯗꯕꯗꯤ ꯌꯥꯗꯦ꯫ ꯃꯔꯝ ꯑꯁꯤꯅ ꯉꯝꯅ ꯉꯝꯅ ꯍꯣꯠꯅꯔꯛꯄꯗ ꯐꯠꯇꯕ ꯂꯝꯕꯤꯗ ꯆꯠꯅꯔꯛꯄꯁꯨ ꯌꯥꯏ꯫ ꯐꯠꯇꯕ ꯊꯕꯛ ꯇꯧꯔꯛꯀꯗꯕꯗꯒꯤ ꯊꯤꯡꯍꯧꯁꯤ ꯍꯥꯏꯔꯕꯗꯤ ꯀꯩꯊꯦꯜꯗ ꯏꯔꯥꯡ ꯊꯣꯛꯍꯟꯗꯕ ꯇꯥꯕꯅꯤ꯫ ꯃꯅꯤꯄꯨꯔꯗ ꯏꯔꯥꯡ ꯊꯣꯛꯂꯤꯕ ꯃꯈꯩ ꯀꯩꯊꯦꯜꯗ ꯏꯔꯥꯡ ꯊꯣꯛꯇꯕ ꯁꯨꯡꯌꯥ ꯌꯥꯔꯣꯏ꯫ ꯂꯝꯗꯝꯁꯤꯅ ꯏꯪꯅ ꯆꯤꯛꯅ ꯂꯩꯔꯤꯕ ꯃꯈꯩ ꯀꯩꯊꯦꯜꯗ ꯏꯔꯥꯡ ꯊꯣꯛꯂꯣꯏ꯫ ꯂꯩꯕꯥꯛꯁꯤꯅ ꯏꯪꯅ ꯆꯤꯛꯅ ꯂꯩꯇꯕꯅ ꯀꯩꯊꯦꯜꯗ ꯏꯔꯥꯡ ꯊꯣꯛꯂꯤꯕꯅꯤ꯫ ꯀꯩꯊꯦꯜꯒꯤ ꯏꯃꯥ ꯃꯌꯥꯝꯁꯤꯅ ꯍꯧꯔꯤꯕꯁꯤꯁꯨ ꯏꯁꯥ ꯏꯁꯥꯒꯤ ꯅꯨꯡꯉꯥꯏꯅꯕ ꯍꯧꯕ ꯏꯍꯧ ꯅꯠꯇꯦ, ꯏꯔꯩꯕꯥꯛꯀꯤ ꯏꯔꯝꯗꯝꯁꯤꯒꯤ ꯃꯤꯌꯥꯝꯒꯤꯗꯃꯛꯇ ꯈꯜꯂꯒ ꯍꯧꯔꯛꯈꯤꯕꯅꯤ꯫ ꯃꯔꯝ ꯑꯁꯤꯅ ꯌꯥꯔꯤꯕ ꯃꯈꯩ ꯂꯩꯕꯥꯛꯀꯤ ꯊꯧ ꯄꯨꯔꯤꯕꯁꯤꯡꯅ ꯂꯩꯕꯥꯛꯀꯤ ꯏꯔꯥꯡ ꯊꯣꯛꯇꯅꯕ ꯍꯣꯠꯅꯕꯤꯌꯨ꯫ ꯍꯧꯖꯤꯛꯁꯤ ꯃꯅꯤꯄꯨꯔꯗ ꯄ꯭ꯔꯁꯤꯗꯦꯟꯠ ꯔꯨꯜ ꯂꯩꯔꯦ꯫ ꯃꯔꯝ ꯑꯁꯤꯅ ꯒꯕꯔꯅꯔꯅꯁꯨ ꯏꯔꯥꯡꯁꯤ ꯂꯣꯏꯁꯤꯟꯅꯕ ꯍꯣꯠꯅꯕꯤꯌꯨ꯫ ꯒꯕꯔꯅꯔꯅ ꯄꯥꯜꯂꯦ ꯍꯥꯏꯗꯨꯅ ꯃꯍꯥꯛꯅ ꯈꯨꯠꯂꯥꯏ ꯊꯥꯗꯣꯛꯎ, ꯏꯔꯥꯡ ꯊꯣꯛꯍꯜꯂꯣꯏ ꯍꯥꯏꯈꯤꯕꯗꯨ ꯍꯧꯖꯤꯛꯇꯤ ꯉꯝꯂꯕ꯭ꯔꯥ? ꯃꯅꯤꯄꯨꯔꯗ ꯂꯩꯔꯤꯕ ꯑꯩꯈꯣꯏ ꯃꯤꯇꯩ ꯃꯆꯥꯁꯤꯡ ꯇꯨꯝꯅ ꯍꯥꯠꯀꯦ ꯍꯥꯏꯔꯤꯕ꯭ꯔꯥ? ꯃꯁꯤꯕꯨ ꯃꯈꯣꯏꯅ ꯉꯝꯒꯗꯧꯔꯤꯕ꯭ꯔꯥ? ꯐꯤꯕꯝꯁꯤ ꯂꯥꯛꯄ ꯇꯥꯔꯒꯗꯤ ꯅꯨꯄꯤ ꯑꯣꯏꯕꯤ ꯑꯩꯈꯣꯏꯁꯨ ꯈ꯭ꯋꯥꯡꯆꯦꯠ ꯁꯦꯠꯂꯒ ꯍꯣꯠꯅꯔꯛꯄ ꯇꯥꯕꯅꯤ꯫ ꯃꯤꯇꯩ ꯅꯨꯄꯤꯒꯤ ꯊꯧꯅꯥ ꯐꯨꯗꯣꯔꯛꯄ ꯇꯥꯕꯅꯤ꯫ ꯀꯔꯤꯒꯨꯝꯕꯗ ꯁꯤꯕ ꯅꯥꯕ ꯌꯥꯎꯔꯛꯂꯒꯗꯤ ꯃꯅꯤꯄꯨꯔ ꯀꯟꯗꯕ ꯌꯥꯗꯦ ꯍꯥꯏꯗꯨꯅ ꯀꯩꯊꯦꯜ ꯏꯃꯥꯁꯤꯡꯅ ꯆꯣꯡꯊꯣꯔꯛꯂꯤꯕꯅꯤ꯫ ꯃꯁꯤ ꯁꯦꯟꯇꯔ ꯑꯃꯁꯨꯡ ꯃꯅꯤꯄꯨꯔ ꯂꯩꯉꯥꯛꯁꯤꯅ ꯈꯪꯒꯗꯕꯅꯤ꯫ ꯋꯥꯗꯤ ꯀꯩꯊꯦꯜ ꯅꯨꯄꯤ, ꯀꯩꯊꯦꯜ ꯐꯝꯕꯤꯁꯤꯡ ꯍꯥꯏꯅ ꯄꯥꯎꯊꯣꯛꯇꯨꯅ ꯐꯠꯇꯕ ꯍꯥꯏꯕꯤꯔꯤ꯫ ꯀꯩꯊꯦꯜ ꯅꯨꯄꯤꯅ ꯏꯔꯥꯡ ꯍꯧꯏ ꯍꯥꯏꯔꯤꯕꯁꯤ ꯃꯈꯣꯏꯅ ꯍꯧꯍꯜꯂꯤꯕ ꯅꯠꯇ꯭ꯔꯥ? ꯑꯩꯈꯣꯏꯅ ꯍꯧꯅꯤꯡꯗꯨꯅ ꯍꯧꯕ ꯅꯠꯇꯦ꯫ ꯃꯅꯤꯄꯨꯔ ꯀꯥꯏꯕ ꯍꯥꯏꯕꯁꯤ ꯀꯩꯊꯦꯜ ꯐꯝꯂꯤꯕꯁꯤꯡꯒꯤꯁꯨ ꯌꯥꯎꯔꯤꯕꯅꯤ ꯍꯥꯏꯅ ꯐꯣꯡꯗꯣꯔꯛꯂꯤ꯫ ꯁꯥꯔꯝ ꯇꯥꯡꯈꯨꯜꯒꯤ ꯈꯨꯟꯖꯥꯁꯤꯡꯅ ꯂꯥꯟꯅ ꯄꯥꯎ ꯁꯟꯗꯣꯛꯄ ꯂꯦꯞꯀꯗꯕꯅꯤ ꯍꯥꯏꯅ ꯂꯥꯡꯃꯩꯊꯦꯠ ꯑꯄꯨꯟꯕ ꯂꯨꯞꯅ ꯋꯥꯔꯅꯤꯡ ꯇꯧꯔꯛꯂꯤ꯫